ꯃꯌꯥꯝ, ꯉꯁꯤꯗꯤ ꯀꯥꯟꯅꯕ ꯚꯤꯗꯤꯑꯣ ꯑꯃ ꯄꯨꯗꯨꯅ ꯂꯥꯛꯆꯔꯤ꯫ ꯁꯤꯒꯤ ꯑꯩꯒꯤ ꯕꯣꯔꯣꯏ ꯄꯥꯝꯕꯤꯁꯤ ꯍꯦꯛꯄ ꯂꯣꯏꯈ꯭ꯔꯦꯕ꯫ ꯑꯗꯣ ꯍꯧꯖꯤꯛ ꯄ꯭ꯔꯨꯅꯤꯡ ꯑꯃꯨꯛ ꯇꯧꯗꯣꯏꯅꯦ꯫ ꯍꯧꯖꯤꯛ ꯄ꯭ꯔꯨꯅꯤꯡ ꯇꯧꯕꯁꯦ ꯃꯣꯏꯁꯦ ꯌꯥꯝ ꯗꯔꯀꯥꯔ ꯑꯣꯏꯀꯣ꯫ ꯃꯁꯥ ꯀꯛꯄꯁꯦ, ꯃꯣꯏꯁꯦ ꯃꯁꯥ ꯀꯛꯄꯤꯔꯤ ꯃꯇꯤꯛ ꯄꯥꯟꯕ ꯍꯦꯟꯗꯣꯏꯅꯦꯕ꯫ ꯍꯥꯏꯕꯗꯤ ꯃꯣꯏꯁꯦ ꯑꯔꯤꯕ ꯃꯁꯥ ꯁꯨꯝꯕ ꯑꯔꯤꯕꯁꯤꯗ ꯑꯃꯨꯛ ꯍꯟꯅ ꯄꯥꯜꯂꯛꯑꯔꯣꯏꯕ꯫ ꯀꯛꯊꯠꯈ꯭ꯔꯀꯥꯟꯗ ꯅꯧꯅ ꯆꯣꯡꯉꯛꯏꯕ ꯃꯁꯥꯗ ꯑꯃꯨꯛ ꯄꯥꯟꯗꯣꯏꯁꯦ꯫ ꯑꯗꯨꯒꯤꯗꯃꯛ ꯍꯧꯖꯤꯛ ꯀꯛꯇꯣꯏꯅꯦꯕ꯫ ꯀꯛꯄꯒꯤ ꯃꯑꯣꯡꯁꯤ ꯑꯗꯨꯝ ꯑꯩ ꯀꯛ ꯀꯛꯑꯒ ꯑꯗꯨꯝ ꯇꯥꯛꯆꯔꯒꯦ꯫ ꯀꯛꯄꯒꯤ ꯁꯤꯖꯟ ꯂꯩꯕ꯭ꯔꯥ? ꯁꯤꯖꯟ ꯂꯩ꯫ ꯍꯧꯖꯤꯛꯁꯤ ꯗꯣꯔꯃꯦꯟꯁꯤ ꯍꯥꯏꯕꯗꯤ ꯌꯦꯅꯤꯡ ꯆꯣꯝꯗꯕ, ꯀꯔꯤ ꯍꯥꯏꯅꯤ ꯃꯩꯇꯩꯔꯣꯟꯗ, ꯗꯣꯔꯃꯦꯟꯁꯤ ꯄꯦꯔꯠꯇ, ꯍꯥꯏꯕꯗꯤ ꯏꯪꯊꯝꯊꯥ ꯁꯤꯖꯟꯁꯤꯗ ꯍꯧꯖꯤꯛ ꯗꯤꯁꯦꯝꯕꯔ, ꯖꯅꯋꯥꯔꯤ, ꯐꯦꯕ꯭ꯔꯨꯋꯥꯔꯤ ꯐꯥꯎ ꯑꯗꯨꯝ ꯄ꯭ꯔꯨꯅꯤꯡ ꯇꯧꯕ ꯌꯥꯏꯀꯣ꯫ ꯍꯥꯏꯕꯗꯤ ꯌꯦꯅꯤꯡ ꯍꯨꯟꯗꯕ ꯃꯇꯝ, ꯒ꯭ꯔꯣꯠ ꯂꯩꯇꯕ ꯃꯇꯝꯗꯣ, ꯑꯗꯨ ꯃꯇꯝꯗ ꯗꯣꯔꯃꯦꯟꯁꯤ ꯄꯦꯔꯠꯇ꯫ ꯑꯗꯣ ꯍꯧꯖꯤꯛ ꯇꯧꯗ꯭ꯔꯤꯀꯥꯟꯗ ꯑꯗꯨꯝ ꯃꯁꯥ ꯅꯨꯡꯁꯥ ꯀꯛꯄꯁꯦ ꯑꯩꯈꯣꯏꯒꯤ ꯄ꯭ꯔꯨꯅꯔꯁꯦ ꯁꯦꯅꯤꯇꯥꯏꯖ ꯐꯖꯅ ꯇꯧꯕꯤꯌꯣ꯫ ꯅꯠꯇ ꯇꯥꯔꯗꯤ ꯄ꯭ꯔꯨꯅꯔꯁꯤꯗ ꯃꯍꯤꯛ ꯌꯥꯎꯔꯝꯃꯒꯗꯤ ꯀꯛꯐꯝ ꯖꯒꯥꯗꯨꯗ ꯃꯍꯤꯛꯇꯨ ꯂꯩꯍꯧꯔꯒ ꯄꯥꯝꯕꯤꯗ ꯁꯣꯛꯄꯅꯦꯕ, ꯃꯁꯥꯗꯣ ꯁꯤꯈꯤꯕꯁꯨ ꯌꯥꯏꯑꯕ꯫ ꯑꯗꯨꯅ ꯇꯧꯗ꯭ꯔꯤꯀꯥꯟꯗ ꯑꯗꯨꯝ ꯈꯨꯠ ꯁꯥ ꯀꯔꯤ ꯀꯔꯥ ꯑꯗꯨꯝ ꯁꯦꯅꯤꯇꯥꯏꯖ ꯇꯧꯕꯤꯕ꯫ ꯑꯗꯨꯝ ꯁꯤꯒꯤ ꯁꯦꯅꯤꯇꯥꯏꯖꯔꯁꯤ ꯃꯤꯅ ꯍꯪꯉꯛꯄ ꯌꯥꯎꯋꯦꯕ, ꯑꯗꯨꯝ ꯑꯜꯀꯣꯍꯣꯜ ꯂꯦꯚꯦꯜ ꯋꯥꯡꯕꯅ ꯑꯗꯨꯝ ꯇꯩꯊꯣꯛꯑꯁꯨ ꯌꯥꯏ, ꯑꯂꯣꯕꯦꯔꯥꯅ ꯇꯩꯊꯣꯛꯄꯤꯔꯁꯨ ꯑꯗꯨꯝ ꯀꯩꯁꯨ ꯑꯀꯥꯏꯕ ꯂꯩꯇꯦ꯫ 70% ꯑꯜꯀꯣꯍꯣꯜ꯫ ꯍꯦꯟ ꯁꯦꯅꯤꯇꯥꯏꯖꯔꯅꯦ ꯑꯩꯅ ꯁꯤꯖꯤꯟꯅꯔꯤꯁꯤꯅ꯫ ꯑꯗꯣ ꯍꯧꯖꯤꯛ ꯇꯧꯖꯗꯣꯏꯁꯦ, ꯁꯤ ꯃꯁꯥꯁꯦ ꯑꯅꯝꯕ ꯂꯣꯏ ꯀꯛꯈ꯭ꯔꯅꯤꯕ꯫ ꯁꯤꯗ ꯃꯦꯟ ꯑꯣꯏꯅ ꯃꯁꯥ ꯊꯣꯔꯛꯏꯕꯁꯦ, ꯆꯪꯁꯤꯜꯂꯛꯑꯣꯅꯦ꯫ ꯁꯤ ꯃꯦꯟ ꯑꯣꯏꯅ ꯃꯁꯥ ꯊꯣꯔꯛꯏꯕꯁꯤ ꯅꯠꯇꯕꯤꯗ ꯁꯤ ꯃꯆꯥꯁꯤꯗꯤ ꯑꯗꯨꯝ ꯃꯁꯥꯅ ꯑꯗꯨꯝ ꯁꯤꯖꯈꯤꯅꯤꯕ꯫ ꯑꯗꯣ ꯑꯗꯨꯝ ꯂꯧꯊꯣꯛꯈꯤꯗꯣꯏꯅꯤ꯫ ꯑꯗꯨꯝ ꯀꯛꯄ ꯃꯇꯝꯗ ꯁꯤ ꯌꯥꯝ ꯅꯛꯁꯤꯟꯅꯁꯨ ꯀꯛꯎꯅꯨꯕꯀꯣ, ꯈꯖꯤꯛ ꯍꯦꯟꯗꯣꯛꯅ 45 ꯑꯦꯡꯒꯜꯗ ꯀꯛꯄꯤꯕ꯫ ꯑꯗꯨꯒ ꯁꯤꯒꯤ ꯑꯦꯔꯤꯌꯥꯁꯤꯗ ꯑꯃ, ꯑꯅꯤ, ꯑꯍꯨꯝ, ꯃꯔꯤꯒꯤ ꯆꯥꯡꯗꯅꯦꯕ ꯊꯝꯃꯝꯗꯣꯏꯁꯦ꯫ ꯃꯁꯥ ꯊꯣꯛꯐꯝꯁꯦ ꯑꯃ, ꯑꯅꯤ, ꯑꯍꯨꯝ, ꯃꯔꯤꯗꯪ ꯊꯝꯃꯁꯨ ꯌꯥꯏ, ꯑꯍꯨꯝꯗꯪ ꯊꯝꯃꯁꯨ ꯌꯥꯏ, ꯃꯔꯤ ꯊꯝꯃꯝꯒꯦꯕ ꯁꯨꯃꯥꯏꯅ꯫ ꯑꯗꯨꯒ ꯁꯤꯗ, ꯁꯤꯒꯤ ꯃꯐꯝꯁꯤꯗ ꯃꯆꯥꯁꯦ ꯀꯛꯊꯠꯂꯒ ꯁꯤꯒꯤ ꯑꯅꯤ ꯊꯣꯛꯈꯤꯕꯁꯦ, ꯁꯤꯗꯗꯤ ꯁ꯭ꯋꯥꯏꯗ ꯀꯛꯑꯔꯣꯏꯒꯦꯕ꯫ ꯁꯤꯒꯤꯁꯤꯗ ꯑꯃ, ꯑꯅꯤ, ꯑꯍꯨꯝꯒꯨꯝꯕ ꯊꯝꯃꯝꯃꯒ, ꯑꯗꯨꯒ ꯁꯣꯝꯗꯁꯨ ꯑꯃ, ꯑꯅꯤ, ꯑꯅꯤꯒꯨꯝꯕ ꯊꯝꯃꯝꯃꯒ ꯁꯨꯃꯥꯏꯅ ꯀꯛꯄꯤꯕ꯫ ꯑꯗꯨ ꯁꯤꯒꯤ ꯃꯁꯥ ꯄꯤꯛꯇ ꯄꯤꯛꯄꯁꯦ, ꯁꯤꯗꯤ ꯑꯗꯨꯝ ꯀꯛꯊꯠꯄꯤꯈꯣꯕ꯫ ꯁꯤ ꯑꯗꯨꯝ ꯃꯁꯥꯅ ꯑꯗꯨꯝ ꯁꯤꯖꯈꯤꯕꯅꯦꯕ ꯃꯆꯥꯁꯤꯗꯤ꯫ ꯁꯤ ꯑꯅꯤꯒꯨꯝꯕ ꯊꯝꯃꯝꯃꯒ, ꯑꯃ, ꯑꯅꯤ, ꯑꯍꯨꯝ, ꯃꯔꯤ, ꯑꯃ, ꯑꯅꯤ, ꯑꯍꯨꯝ, ꯃꯔꯤ, ꯑꯍꯨꯝꯒꯨꯝꯕ ꯊꯝꯃꯁꯨ ꯌꯥꯏ꯫ ꯑꯗꯣ ꯍꯦꯟꯅ ꯌꯥꯝꯅ ꯊꯝꯕꯗꯤ ꯊꯝꯃꯨꯅꯨ꯫ ꯁꯤꯒꯤꯁꯤ ꯀꯗꯥꯏ ꯖꯒꯥꯗ ꯀꯛꯁꯤꯒꯦ? ꯃꯇꯣꯟꯁꯦ ꯀꯛꯊꯠꯈ꯭ꯔꯗꯧꯅꯤ꯫ ꯁꯤꯗ ꯀꯛꯁꯤꯔꯣ? ꯁ꯭ꯋꯥꯏꯗ ꯀꯛꯈ꯭ꯔꯒꯦꯗ꯫ ꯑꯗꯨꯒ ꯁꯤꯁꯨ ꯆꯞ ꯃꯥꯟꯅꯅ ꯑꯃ, ꯑꯅꯤ ꯀꯛꯊꯠꯈ꯭ꯔꯒ ꯑꯍꯨꯝꯒꯨꯝꯕꯗ ꯊꯝꯃꯝꯒꯦ꯫ ꯑꯃ, ꯑꯅꯤ, ꯑꯍꯨꯝ꯫ ꯑꯗꯨꯒ ꯁꯤ ꯃꯈꯥꯁꯤꯗ ꯑꯃ, ꯑꯅꯤ, ꯑꯃ, ꯑꯅꯤ, ꯑꯍꯨꯝꯗꯪ ꯊꯝꯃꯝꯒꯦ꯫ ꯁꯤꯅ ꯃꯐꯝ ꯑꯃꯈꯛꯇ ꯊꯝꯃꯝꯒꯦ꯫ ꯄꯤꯛꯇ ꯄꯤꯛꯄꯁꯦ ꯁꯤꯈꯤꯕꯁꯨ ꯌꯥꯏ, ꯇꯝꯕ ꯉꯝꯗꯦ꯫ ꯑꯗꯨꯒ ꯁꯤꯒꯤꯁꯤ, ꯁꯤꯗꯤ ꯁꯤꯒꯤ ꯃꯁꯥ ꯀ꯭ꯔꯣꯁꯤꯡ ꯐꯩꯖꯤꯜꯂꯛꯄꯁꯦ ꯄꯨꯂꯞ ꯂꯧꯊꯣꯛꯈ꯭ꯔꯒꯦ꯫ ꯁꯤꯁꯨ ꯌꯥꯝ ꯅꯛꯁꯤꯟꯅ ꯀꯛꯎꯅꯨꯕ, ꯈꯖꯤꯛ ꯂꯥꯞꯊꯣꯛꯅ ꯀꯛꯄꯤꯌꯣꯕ, 45 ꯑꯦꯡꯒꯜꯗ꯫ ꯑꯗꯣ ꯁꯤꯗ ꯂꯩꯔꯤꯕ ꯁꯤꯒꯤ ꯃꯁꯥ ꯃꯆꯥꯁꯤꯗꯤ ꯈꯥꯎꯕ ꯀꯥꯟꯅꯔꯣꯏ, ꯑꯗꯨꯝ ꯃꯁꯥꯅ ꯁꯤꯖꯈ꯭ꯔꯅꯤ꯫ ꯁꯤꯁꯨ ꯁꯤꯗ ꯃꯆꯥ ꯂꯩꯔꯤꯕꯁꯦ, ꯑꯗꯣ ꯁꯤꯗ ꯑꯃ, ꯑꯅꯤ, ꯑꯍꯨꯝ, ꯑꯍꯨꯝꯒꯨꯝꯕ ꯈꯥꯛꯑꯝꯃꯒ, ꯁꯤꯗꯁꯨ ꯑꯃ, ꯑꯅꯤꯗꯪ ꯈꯥꯛꯑꯝꯒꯦ꯫ ꯁꯨꯃꯥꯏꯅ ꯑꯃ, ꯑꯅꯤ, ꯑꯍꯨꯝ, ꯑꯅꯤꯗ ꯈꯥꯛꯀꯦꯗ꯫ ꯑꯁꯤꯗ ꯂꯩ, ꯑꯃ, ꯑꯅꯤ, ꯑꯍꯨꯝ, ꯃꯔꯤꯕꯨ ꯁꯨꯏꯍꯦ꯫ ꯁꯤꯗꯒꯤ ꯍꯧꯔꯛꯑꯦ꯫ ꯂꯣꯏꯔꯦ꯫ ꯁꯤ ꯁꯥꯡꯃꯜꯂꯤ ꯃꯥꯜꯂꯦꯗ꯫ ꯋꯥꯡꯃꯟꯗꯕ꯭ꯔꯥ? ꯁꯤ ꯀꯩꯅꯣ ꯇꯧꯒꯦꯗ, ꯀꯛꯊꯠꯈꯤꯒꯦꯗ, ꯁ꯭ꯋꯥꯏꯗ ꯊꯝꯒꯦꯗ꯫ ꯏꯌꯔ ꯂꯦꯌꯔꯤꯡ ꯇꯧꯕꯗꯤ ꯌꯥꯗꯤ ꯌꯥꯗꯧꯅꯦ꯫ ꯏꯌꯔ ꯂꯦꯌꯔꯤꯡ ꯇꯧꯕ ꯃꯇꯝ ꯑꯃꯨꯛ ꯆꯪꯉꯒ ꯄꯥꯝꯕꯤꯗ ꯒ꯭ꯔꯣꯠ ꯑꯃꯨꯛ ꯇꯞꯍꯜꯂꯦ꯫ ꯄꯨꯂꯞ ꯀꯛꯊꯠꯈꯤꯕꯁꯤꯅ ꯍꯦꯟꯅ ꯐꯩ꯫ ꯁꯤ ꯁꯨꯃꯥꯏꯅ ꯃꯊꯪꯗ ꯑꯃꯨꯛ ꯄꯥꯜꯂꯀꯥꯟꯗ ꯐꯖꯅ ꯑꯗꯣ ꯁꯤꯒꯤ ꯀꯛꯈꯤꯕ ꯃꯁꯥꯁꯤꯁꯨ ꯑꯗꯨꯝ ꯀꯝꯄꯣꯁ ꯁꯦꯝꯕ ꯑꯗꯨꯝ ꯌꯥꯕꯅꯦꯀꯣ꯫ ꯑꯗꯨꯝ ꯉꯁꯤꯒꯤꯗꯤ ꯃꯇꯥꯡ ꯁ꯭ꯋꯥꯏꯗ ꯂꯣꯏꯁꯤꯟꯖꯔꯒꯦ꯫ ꯃꯊꯪ ꯑꯃꯨꯛ ꯒ꯭ꯔꯣꯠ ꯐꯖꯅ ꯂꯥꯛꯄ ꯃꯇꯝꯗ ꯑꯃꯨꯛ ꯑꯞꯗꯦꯠ ꯇꯧꯖꯔꯛꯀꯦ꯫